ꯀꯅꯥꯒꯨꯝꯕ ꯀꯨꯀꯤ ꯈꯔꯅꯀꯣ, ꯑꯩꯁꯦ ꯌꯥꯝ ꯌꯣꯡ ꯃꯥꯜꯂꯦ, ꯍꯪꯉꯣꯏ ꯃꯥꯜꯂꯦ ꯍꯥꯏꯅ ꯍꯥꯏꯌꯦꯕꯀꯣ꯫ ꯌꯥꯝ ꯃꯁꯛ ꯊꯤꯌꯦ, ꯍꯪꯉꯣꯏ ꯃꯥꯜꯂꯦ, ꯀꯩꯀꯥ ꯍꯥꯏꯌꯦ꯫ ꯊꯤꯒꯦꯔꯥ, ꯐꯖꯒꯦꯔꯥ, ꯑꯩꯗꯤ ꯃꯅꯤꯄꯨꯔꯒꯤ ꯃꯤ, ꯅꯣꯏꯗꯤ ꯀꯗꯥꯏꯗꯒꯤꯅꯣ? ꯑꯗꯨ ꯍꯥꯟꯅ ꯈꯜꯂꯨꯀꯣ, ꯑꯗꯨ ꯋꯥꯍꯩꯗꯣ ꯍꯥꯏꯗ꯭ꯔꯤꯉꯩꯗ꯫ ꯍꯥꯏꯁꯦ, ꯑꯩꯁꯦ ꯃꯄꯨ, ꯃꯅꯤꯄꯨꯔꯒꯤ ꯃꯤ ꯍꯥꯏꯕ ꯇꯥꯔꯦ꯫ ꯑꯩꯁꯦ ꯃꯅꯤꯄꯨꯔꯒꯤ ꯃꯤ, ꯅꯣꯏꯗꯤ ꯕꯔꯃꯥꯗꯒꯤ ꯂꯥꯛꯄ ꯅꯠꯇ꯭ꯔꯣ? ꯀꯗꯥꯏꯗꯒꯤ ꯂꯥꯛꯄ꯭ꯔꯥ ꯈꯪꯗꯦ, ꯑꯗꯨ ꯃꯐꯝꯗ ꯆꯠꯂꯣ꯫ ꯃꯤꯅ ꯆꯪꯖꯐꯝ ꯂꯩꯔꯦ, ꯈꯔ ꯄꯣꯊꯥꯅꯤꯡꯉꯥꯏ ꯃꯇꯝ ꯐꯪꯂꯦ ꯈꯣꯠꯂꯦ ꯍꯥꯏꯅ ꯍꯔꯥꯎꯒꯦ, ꯊꯤꯒꯦꯔꯥ, ꯐꯖꯒꯦꯔꯥ, ꯇꯨꯃꯤꯟꯅ ꯂꯩꯒꯦ ꯇꯧꯗ꯭ꯔꯒ, ꯆꯪꯖꯐꯝ ꯄꯤꯕꯤꯔꯒ ꯃꯄꯨꯕꯨ ꯑꯁꯤ ꯌꯣꯡ ꯃꯥꯜꯂꯦ ꯈꯣꯠꯂꯦ ꯀꯥꯏꯅ ꯀꯥꯏꯕꯁꯨ ꯈꯪꯗꯦ꯫ ꯈꯔ ꯔꯦꯁꯄꯦꯛ ꯄꯤꯐꯝ ꯊꯣꯛꯏꯅꯦ꯫ ꯔꯦꯁꯄꯦꯛ ꯄꯤꯒꯦꯗꯤ ꯇꯧꯗ꯭ꯔꯒ ꯕꯦꯕꯥꯔ ꯂꯩꯇꯕ ꯃꯁꯛꯁꯤꯡꯗꯨꯒ꯫ ꯌꯣꯡꯒꯤ ꯊꯤ ꯃꯥꯜꯂꯦ ꯅꯣꯏꯗꯤ꯫ ꯍꯦꯜꯂꯣ, ꯔꯤꯐ꯭ꯌꯨꯖꯤ ꯃꯌꯥꯝ꯫ ꯍꯧꯖꯤꯛꯇꯤ ꯑꯗꯨꯝ ꯔꯤꯐ꯭ꯌꯨꯖꯤ ꯍꯥꯏꯔꯁꯨ ꯂꯣꯏꯅꯃꯛꯅ ꯈꯪꯅꯈ꯭ꯔꯕꯅꯤꯅꯀꯣ, ꯀꯣꯃꯟ ꯑꯣꯏꯔꯦꯕ꯫ ꯑꯗꯨꯃꯥꯏꯅ ꯑꯗꯨ ꯍꯧꯖꯤꯛꯇꯤ ꯅꯣꯏꯒꯤ ꯃꯤꯡꯗꯣ ꯄꯟꯂꯔꯣꯏꯒꯦꯕꯀꯣ꯫ ꯔꯤꯐ꯭ꯌꯨꯖꯤ ꯍꯥꯏꯔꯗꯤ ꯑꯗꯨꯝ ꯂꯣꯏꯅꯃꯛ ꯄ꯭ꯔꯤꯊꯤꯕꯤ ꯃꯌꯥꯝꯗ ꯂꯩꯔꯤꯕ ꯃꯌꯥꯝꯁꯦ ꯑꯗꯨꯝ ꯔꯤꯐ꯭ꯌꯨꯖꯤ ꯍꯥꯏꯔꯗꯤ ꯈꯪꯅꯕ ꯑꯃ ꯑꯣꯏꯔꯕꯅꯤꯅ ꯍꯧꯖꯤꯛꯇꯤ ꯌꯥꯝ ꯅꯨꯡꯉꯥꯏꯔꯦ ꯑꯟꯗꯔꯁꯇꯦꯟꯗꯤꯡ ꯇꯧꯕꯤꯕꯒꯤ꯫ ꯑꯩꯁꯦ ꯉꯁꯤꯗꯤ ꯍꯔꯥꯎꯃꯟꯕꯒꯤꯀꯣ ꯚꯤꯗꯤꯑꯣ ꯁꯦꯝꯅꯤꯡꯉꯒ ꯂꯥꯛꯄꯅꯦꯕ꯫ ꯑꯗꯣ ꯉꯔꯥꯡꯁꯦ ꯀꯩꯅꯣꯃ ꯑꯩꯁꯦ ꯈꯔ ꯍꯔꯥꯎꯋꯦꯕꯀꯣ, ꯍꯥꯏꯕꯗꯤ ꯉꯔꯥꯡ ꯄꯥꯎ ꯑꯐꯕ ꯑꯃ ꯇꯥꯕꯒꯤ ꯑꯩꯁꯦ ꯈꯔ ꯍꯔꯥꯎꯃꯟꯗꯅ ꯉꯔꯥꯡꯁꯦ ꯀꯔꯤ ꯀꯔꯥ ꯑꯍꯥꯎꯕ ꯆꯥꯏ꯫ ꯑꯣꯏꯔꯁꯨ ꯋꯥꯠꯂꯤ, ꯃꯄꯨꯡ ꯐꯥꯗ꯭ꯔꯤ ꯉꯔꯥꯡꯁꯦ꯫ ꯑꯩꯈꯣꯏꯒꯤꯗꯤ ꯃꯤ ꯇꯔꯨꯛꯅꯦꯗꯅ, ꯑꯣꯏꯔꯁꯨ ꯅꯣꯏꯒꯤꯗꯤ ꯃꯤ ꯑꯃꯈꯛꯇꯅꯦ꯫ ꯑꯣꯏꯔꯁꯨꯀꯣ, ꯍꯔꯥꯎꯕꯗꯣ ꯃꯄꯨꯡ ꯐꯥꯗ꯭ꯔꯤ ꯑꯣꯏꯔꯁꯨ, ꯈꯤꯇꯪ ꯑꯣꯏꯔꯁꯨ ꯍꯥꯒꯠꯆꯕꯗ ꯈꯣꯠꯄꯤꯕꯗꯣ ꯑꯗꯨꯃꯥꯏꯅ ꯈꯔꯗꯪ ꯐꯥꯎꯋꯦꯕ ꯑꯩꯉꯣꯟꯗ꯫ ꯑꯣꯏꯔꯁꯨ ꯉꯔꯥꯡꯒꯤꯗꯤ ꯖꯁ, ꯀꯔꯤ ꯍꯥꯏꯁꯤꯔꯥ, ꯇ꯭ꯔꯦꯂꯔꯅꯦ ꯍꯥꯏꯕ꯫ ꯑꯣꯏꯔꯁꯨ ꯈꯔ ꯍꯔꯥꯎꯕꯗꯣꯀꯣ, ꯇꯞꯅ ꯇꯞꯅ ꯑꯗꯨꯃꯥꯏꯅ ꯇꯧꯁꯤꯜꯂꯛꯀꯗꯕꯅꯤꯅ꯫ ꯑꯗꯨꯁꯨ ꯉꯔꯥꯡ ꯂꯪꯀꯥ ꯂꯤꯌꯥꯡꯃꯩ ꯚꯤꯂꯦꯖꯇ ꯊꯣꯛꯈꯤꯕꯗꯣ, ꯑꯗꯨ ꯑꯩꯈꯣꯏꯅꯗꯤ ꯃꯣꯏꯕꯨ ꯀꯥꯞꯅꯅꯤꯡꯉꯥꯏ ꯀꯔꯤ ꯀꯔꯥ ꯇꯧꯕꯗꯤ ꯅꯠꯇꯦꯕ, ꯃꯣꯏꯅ ꯂꯥꯛꯑꯒ ꯀꯥꯞꯄꯅꯦꯕ, ꯃꯤ ꯂꯣꯏꯅꯃꯛ ꯈꯪꯕꯗꯨꯅꯦꯕꯀꯣ꯫ ꯃꯣꯏꯅ ꯂꯥꯛꯑꯒ ꯀꯥꯞꯂꯒ ꯍꯧꯖꯤꯛꯇꯤ ꯃꯣꯏꯒꯤ ꯃꯤ ꯑꯣꯏꯅ ꯁꯤꯔꯦꯗꯅ꯫ ꯑꯗꯨꯅꯦ ꯑꯩꯅ ꯍꯥꯏꯅꯤꯡꯉꯤꯁꯦ, ꯅꯣꯏꯁꯦ ꯃꯤꯉꯣꯟꯗ ꯀꯩꯅꯣ ꯇꯧꯒꯅꯨ, ꯏꯪꯅ ꯆꯤꯛꯅ ꯂꯩꯕ ꯃꯐꯝꯗꯨꯗ ꯆꯠꯂꯒ ꯀꯥꯞꯅꯤꯡꯉꯥꯏ ꯈꯣꯠꯅꯤꯡꯉꯥꯏ ꯋꯥꯈꯟꯗꯣ ꯊꯣꯛꯀꯅꯨ ꯍꯥꯏꯕ꯫ ꯁꯤ ꯈꯪꯉꯦꯗꯅ, ꯅꯣꯏꯒꯤ ꯃꯤ ꯁꯤꯔꯦꯗꯅ꯫ ꯇ꯭ꯔꯦꯂꯔꯅꯤꯀꯣ ꯁꯤꯀꯣ꯫ ꯋꯥꯠꯂꯤ, ꯊꯣꯛꯀꯗꯕ ꯋꯥꯠꯂꯤ, ꯀꯨꯝꯍꯩ ꯇꯧꯒꯗꯕ ꯋꯥꯠꯂꯤ ꯑꯩꯈꯣꯏꯁꯦ꯫ ꯑꯗꯨꯒ ꯅꯣꯏꯒꯤ ꯃꯤ ꯍꯥꯠꯄꯗ ꯈꯛꯇꯅ ꯅꯣꯏꯁꯦ ꯄꯦꯟꯗ꯭ꯔꯕ ꯖꯥꯠꯅꯤꯅꯦꯀꯣ꯫ ꯍꯨꯏ ꯑꯃꯒ ꯁꯟ ꯑꯃꯒꯁꯨ ꯀꯥꯞꯂꯝꯂꯒ ꯍꯥꯠꯂꯝꯂꯒ ꯆꯠꯈ꯭ꯔꯦꯅꯦ꯫ ꯑꯗꯨꯒ ꯑꯩꯈꯣꯏꯕꯨ ꯍꯥꯏꯔꯦꯗꯅ, "ꯅꯣꯏꯗꯤ ꯍꯪꯉꯣꯏ ꯆꯥꯕ ꯈꯣꯏ, ꯍꯪꯉꯣꯏ ꯆꯥꯕ ꯃꯤ꯫" ꯑꯁ, ꯍꯪꯉꯣꯏꯒ ꯃꯤꯒꯤ ꯁꯥ ꯆꯥꯕꯒ ꯀꯔꯤ ꯈꯦꯠꯅꯩ? ꯀꯔꯤꯅꯣ ꯍꯥꯏꯔꯗꯤ, ꯑꯩꯉꯣꯟꯗ ꯃꯌꯥꯝ ꯊꯥꯔꯛꯑꯦꯕꯀꯣ, "ꯍꯪꯉꯣꯏ ꯆꯥꯕ ꯅꯣꯏ, ꯍꯪꯉꯣꯏ ꯆꯥꯕ", ꯃꯦꯁꯦꯟꯖꯔꯗꯁꯨ ꯈꯪꯗꯦ, ꯀꯣꯃꯦꯟꯁꯇꯁꯨ ꯈꯪꯗꯦ, ꯃꯣꯏꯁꯦ "ꯍꯪꯉꯣꯏ ꯆꯥꯕ ꯅꯣꯏ" ꯑꯗꯨꯃꯥꯏꯅ ꯄꯜꯂ ꯂꯩ꯫ ꯍꯪꯉꯣꯏꯒ ꯃꯤ ꯁꯥ ꯆꯥꯕꯒꯤ ꯀꯅꯥꯅ ꯀꯔꯤ ꯇꯧꯏ? ꯀꯅꯥꯅ ꯍꯦꯟꯕ꯭ꯔꯣ? ꯃꯤ ꯆꯥꯕꯗꯨꯅ ꯍꯦꯟꯕ꯭ꯔꯣ? ꯍꯪꯉꯣꯏ ꯆꯥꯕꯗꯨꯅ ꯍꯦꯟꯕ꯭ꯔꯣ? ꯍꯪꯉꯣꯏꯕꯨꯗꯤ ꯍꯤꯗꯥꯛ ꯑꯃꯅꯦ꯫ ꯍꯪꯉꯣꯏꯕꯨꯗꯤ ꯆꯥꯏꯌꯦ, ꯑꯩ ꯆꯥꯏꯌꯦ, ꯑꯣꯄꯦꯟꯂꯤ ꯑꯩꯈꯣꯏ ꯆꯥꯏꯌꯦ, ꯌꯥꯝ ꯍꯥꯎꯕꯅꯦ꯫ ꯑꯗꯨꯒ ꯃꯤ ꯆꯥꯕ ꯅꯣꯏꯅ ꯑꯩꯈꯣꯏꯕꯨ ꯍꯪꯉꯣꯏ ꯆꯥꯕ ꯀꯥꯏꯅ ꯍꯥꯏ꯫ ꯃꯁꯛꯇꯨꯒ ꯍꯪꯉꯣꯏ ꯃꯥꯟꯕꯤ ꯃꯣꯏ꯫ ꯍꯪꯉꯣꯏ ꯑꯩꯈꯣꯏ ꯆꯥꯏꯗꯣ ꯅꯣꯏ ꯃꯥꯟꯕꯒꯤ ꯆꯥꯏꯅ꯫ ꯉꯁꯤꯗꯤ ꯅꯣꯛꯈꯥꯏꯒꯦ꯫ ꯑꯩꯗꯤ ꯉꯁꯤꯗꯤꯀꯣ ꯈꯔ ꯍꯔꯥꯎꯈ꯭ꯔꯦꯕ꯫ ꯑꯗꯣ ꯑꯣꯏꯔꯁꯨ ꯋꯥꯠꯂꯤ, ꯍꯔꯥꯎꯕ ꯃꯄꯨꯡ ꯐꯥꯗ꯭ꯔꯤꯕ꯫ ꯑꯗꯣ ꯋꯥꯠꯂꯤ꯫ ꯑꯗꯣ ꯑꯗꯨ ꯍꯔꯥꯎꯕ ꯃꯄꯨꯡ ꯐꯥꯕ ꯅꯨꯃꯤꯠꯇꯗꯤꯀꯣ ꯑꯩꯁꯦ ꯆꯞ ꯆꯥꯅ ꯌꯦꯡꯉꯣ, ꯅꯣꯏꯕꯨ ꯀꯔꯤ ꯇꯧꯔꯛꯀꯦꯔꯥ ꯍꯥꯏꯕꯗꯣꯀꯣ꯫ ꯅꯣꯏ ꯍꯧꯖꯤꯛ ꯀꯔꯤ ꯄ꯭ꯂꯥꯟ ꯂꯩꯒꯦ? ꯍꯧꯖꯤꯛꯁꯦ ꯂꯪꯀꯥ ꯂꯤꯌꯥꯡꯃꯩꯗ, ꯂꯤꯌꯥꯡꯃꯩ ꯚꯤꯂꯦꯖꯇ ꯍꯧꯖꯤꯛ ꯀꯥꯞꯅꯕꯗꯣ ꯅꯣꯏꯒꯤ ꯄ꯭ꯂꯥꯟꯅꯤꯗꯅ꯫ ꯍꯧꯖꯤꯛ ꯅꯦꯛꯁ ꯄ꯭ꯂꯥꯟ ꯀꯗꯥꯏꯗ ꯂꯩꯈ꯭ꯔꯦ? ꯀꯗꯥꯏ ꯀꯗꯥꯏꯗ ꯀꯥꯞꯅꯅꯤꯡꯉꯥꯏ ꯄ꯭ꯂꯥꯅꯤꯡ ꯂꯩꯕ꯭ꯔꯣ? ꯅꯣꯏꯒꯤ ꯂꯤꯁꯇꯣ ꯈꯔ ꯈꯪꯅꯤꯡꯉꯦꯍꯦ꯫ ꯅꯦꯛꯁꯇ ꯀꯗꯥꯏꯋꯥꯏꯗ, ꯀꯔꯝꯕ ꯚꯤꯂꯦꯖꯇ, ꯀꯔꯝꯕ ꯈꯨꯟꯗ ꯀꯥꯞꯅꯅꯤꯡꯉꯥꯏ ꯅꯣꯏꯒꯤ ꯂꯤꯁꯇ ꯂꯩꯕ꯭ꯔꯣ? ꯑꯩꯅ ꯍꯥꯏꯗ꯭ꯔꯣ? ꯑꯩꯅ ꯖꯁ ꯍꯥꯏꯗ꯭ꯔꯣ? ꯑꯩꯈꯣꯏꯒꯤ, ꯅꯣꯏꯒꯤ ꯃꯤ ꯁꯛꯊꯨ ꯃꯥꯟꯕ ꯑꯩꯈꯣꯏ 14ꯗꯣ ꯊꯥꯗꯣꯛꯈ꯭ꯔꯕꯅꯤꯅ ꯍꯧꯖꯤꯛꯇꯤ ꯀꯥꯞꯅꯕ ꯍꯧꯔꯅꯤ ꯃꯇꯥꯏ ꯃꯇꯥꯏ ꯋꯥꯏꯗ꯫ ꯑꯩꯅ ꯍꯥꯏꯗ꯭ꯔꯥ ꯉꯍꯥꯟ? ꯆꯞ ꯆꯥꯅ ꯊꯣꯛꯑꯦ ꯇꯨ꯫ ꯏꯁꯣꯔꯅ ꯌꯥꯔꯣꯏꯅꯦ꯫ ꯁꯤ ꯅꯣꯏ ꯃꯤ ꯁꯤꯕ ꯍꯧꯔꯦꯗꯅ ꯇꯣ, ꯍꯥ? ꯃꯤꯗꯤꯌꯥꯗ ꯀꯥꯏꯅ ꯅꯣꯏꯒꯤ ꯃꯤ ꯁꯤꯕꯗꯨ ꯎꯔꯒ ꯀꯞꯔꯒ ꯂꯩꯕꯗꯣ, ꯑꯩꯈꯣꯏꯗꯤ ꯂꯣꯏꯔꯦ, ꯍꯔꯥꯎꯕꯅ ꯂꯣꯏꯔꯦꯀꯣ꯫ ꯃꯄꯨꯡ ꯐꯥꯗ꯭ꯔꯤ ꯍꯥꯏꯔꯤꯁꯤꯅꯤ꯫ ꯍꯔꯥꯎꯕ ꯃꯄꯨꯡ ꯐꯥꯗ꯭ꯔꯤ꯫ ꯈꯔ ꯌꯥꯝꯅ ꯁꯤꯔꯝꯒꯗꯕꯗꯨ, ꯑꯣ, ꯌꯥꯝ ꯅꯨꯡꯉꯥꯏꯇ꯭ꯔꯦꯅꯦ꯫ ꯈꯜꯂꯨ, ꯈꯜꯂꯨ, ꯅꯣꯏꯁꯨ ꯈꯜꯂꯨ꯫ ꯅꯣꯏꯒꯤ ꯃꯇꯝ ꯂꯥꯛꯀꯅꯤ ꯍꯥꯏꯕꯗꯣ ꯂꯥꯛꯄ ꯍꯧꯔꯕꯅꯤꯀꯣ꯫ ꯒ꯭ꯌꯥꯟ ꯇꯥꯅ ꯆꯦꯛꯁꯤꯟꯅ ꯂꯩꯌꯨ꯫ ꯑꯗꯔꯋꯥꯏꯁ, ꯗꯤ ꯑꯦꯟ will ꯂꯥꯛꯀꯅꯤꯀꯣ꯫ ꯊꯨꯅ ꯆꯠꯈ꯭ꯔꯣꯅꯦ ꯅꯣꯏꯒꯤ ꯈꯨꯟꯗꯨꯗ꯫ ꯅꯣꯏꯅ ꯑꯗꯨꯗꯒꯤ ꯂꯥꯛꯄ ꯃꯐꯝꯗꯣ, ꯑꯗꯨꯗꯒꯤ ꯅꯣꯏꯒꯤ ꯕꯦꯒꯇꯣ ꯂꯧꯔ ꯆꯠꯈ꯭ꯔꯣ꯫ ꯀꯗꯥꯏꯗꯅꯦ ꯍꯥꯏꯕ? ꯕꯔꯃꯥꯗ ꯍꯥꯏꯕ? ꯀꯔꯤꯅꯣ ꯍꯥꯏꯕ? ꯑꯩ ꯈꯪꯕꯨ ꯈꯪꯅꯤꯡꯗꯦꯅꯦ, ꯈꯪꯕꯨ ꯈꯪꯗꯦꯅꯦ ꯅꯣꯏꯅ ꯂꯥꯛꯐꯝꯗꯣ꯫ ꯍꯧꯖꯤꯛ ꯅꯣꯏꯅ ꯂꯩꯕꯗꯨꯗꯤ ꯅꯣꯏꯒꯤ ꯍꯣꯝꯂꯦꯟ ꯅꯠꯇꯦ꯫ ꯍꯣꯝꯂꯦꯟ ꯅꯤꯒꯅꯨ, ꯏꯀꯥꯏꯗ꯭ꯔꯣ? ꯏꯁ, ꯑꯩꯗꯤ ꯏꯀꯥꯏꯕꯨ ꯏꯀꯥꯏꯍꯦ, ꯅꯣꯏꯒꯤꯗꯃꯛꯇ ꯏꯀꯥꯏꯕꯤꯌꯦ꯫ ꯀꯨꯀꯤ ꯍꯥꯏꯕ ꯃꯤꯡꯁꯦ ꯑꯃꯨꯛꯀ ꯍꯟꯅ ꯂꯧꯔꯣꯏ ꯍꯥꯏꯅꯗꯤ ꯈꯟꯈ꯭ꯔꯕꯅꯦ꯫ ꯑꯣꯏꯔꯁꯨꯀꯣ, ꯍꯥꯏꯕ ꯌꯥꯗꯕꯒꯤ ꯃꯣꯏꯒꯤ ꯃꯇꯧꯗꯨꯗ ꯍꯥꯏꯗꯕ ꯌꯥꯗꯕꯅꯤꯅ ꯍꯥꯏꯕ ꯇꯥꯔꯦ꯫ ꯉꯔꯥꯡ ꯑꯩꯅ ꯑꯃꯨꯛꯀ ꯚꯤꯗꯤꯑꯣ ꯑꯃ ꯊꯥꯒꯠꯄꯗꯣ, ꯑꯗꯨ ꯑꯩꯁꯦ ꯍꯤꯗꯥꯛ ꯆꯥꯍꯧꯗꯕ, ꯃꯣꯏꯒꯤ ꯃꯤꯡ ꯍꯦꯛ ꯄꯜꯂꯗꯤ ꯀꯩꯅꯣ, ꯑꯣꯅꯤꯡꯕ ꯄꯣꯛꯄꯗꯣꯀꯣ, ꯇꯨꯀꯠꯆꯕꯗꯣ꯫ ꯑꯗꯨꯒꯤꯅ ꯉꯁꯤꯗꯤ ꯉꯔꯥꯡꯗꯒꯤ ꯈꯪꯈ꯭ꯔꯕꯅꯤꯅ ꯑꯩꯁꯦ ꯍꯤꯗꯥꯛꯇꯣ ꯆꯥꯔ ꯂꯥꯛꯑꯒ ꯑꯣꯅꯤꯡꯗ꯭ꯔꯦ ꯍꯧꯖꯤꯛ ꯐꯥꯎꯕꯗꯤꯀꯣ꯫ ꯉꯁꯥꯏ ꯍꯤꯗꯥꯛ ꯆꯥꯔꯝꯗ꯭ꯔꯗꯤ ꯑꯩꯁꯦ ꯍꯧꯖꯤꯛ ꯑꯣꯔ ꯂꯩꯒꯗꯕꯅꯦ꯫ ꯉꯔꯥꯡ ꯑꯃ ꯚꯤꯗꯤꯑꯣ ꯊꯥꯒꯠꯄꯗꯣ, ꯑꯗꯨ ꯑꯩꯁꯦ ꯅꯝꯕ ꯂꯣꯏꯔꯒ ꯑꯣꯕꯅ ꯂꯣꯏꯔꯦ꯫ ꯍꯥꯏꯕꯗꯤ ꯃꯣꯏꯒꯤ ꯃꯤꯡ ꯇꯣꯏꯅ ꯄꯟꯕꯤꯈ꯭ꯔꯕꯅꯤꯅ, ꯄꯟꯗꯕ ꯌꯥꯗꯕꯅꯤꯅ ꯄꯟꯕꯤꯈ꯭ꯔꯕꯅꯤꯅ ꯑꯩꯁꯦ ꯐꯖꯅ ꯑꯣꯈ꯭ꯔꯦꯕꯀꯣ꯫ ꯑꯗꯨꯒꯤꯅ ꯍꯧꯖꯤꯛꯇꯤ ꯑꯦꯛꯁꯄꯤꯔꯤꯌꯦꯟꯁ ꯂꯩꯈ꯭ꯔꯕꯅꯤꯅ ꯑꯩꯁꯨ ꯍꯤꯗꯥꯛ ꯆꯥꯔ ꯍꯥꯏꯊꯈ꯭ꯔꯒꯦꯅ ꯑꯃꯨꯛ ꯂꯥꯛꯈ꯭ꯔꯕꯅꯦꯕ꯫ ꯈꯪꯗꯕꯁꯤꯡ ꯈꯪꯅꯤꯡꯉꯥꯏ, ꯈꯪꯗꯤ ꯂꯣꯏꯅꯃꯛꯇꯤ ꯈꯪꯂꯝꯃꯅꯤ, ꯑꯣꯏꯔꯁꯨ ꯂꯣꯏꯅꯃꯛ ꯈꯪꯂꯝꯃꯅꯤ, ꯑꯩꯅ ꯑꯗꯨꯝ ꯈꯪꯈ꯭ꯔꯦ, ꯑꯣꯏꯔꯁꯨ ꯈꯪꯗꯕ ꯂꯩꯔꯁꯨ ꯈꯪꯍꯟꯅꯤꯡꯉꯥꯏꯅ ꯍꯥꯏꯕꯅꯦꯕꯀꯣ꯫ ꯑꯁꯤ ꯎꯜꯇꯥ ꯄꯨꯜꯇꯥꯅꯦ ꯃꯣꯏꯁꯦ꯫ 14 ꯄꯤꯄꯜ ꯊꯥꯔꯛꯈꯤꯕꯗꯣ, ꯊꯥꯗꯣꯛꯈꯤꯕ, ꯔꯤꯂꯤꯁ ꯇꯧꯈꯤꯕ 14ꯗꯣ ꯃꯣꯏꯅ ꯏꯗꯤꯠ ꯇꯧꯔꯒ ꯑꯃꯨꯛ ꯍꯧꯖꯤꯛꯁꯦ ꯇꯥꯡꯈꯨꯜ ꯔꯤꯐ꯭ꯌꯨꯖꯤ ꯍꯥꯏꯅ꯫ ꯑꯗꯨꯒ ꯃꯈꯥꯗꯨꯗ, ꯑꯗꯨꯒꯤ ꯃꯈꯥꯗꯨꯗ ꯑꯩꯈꯣꯏ ꯅꯥꯒꯥꯁꯤꯡꯅ ꯀꯞꯂꯒ, ꯍꯥꯏꯕꯗꯤ ꯀꯣꯐꯤꯟ, ꯃꯣꯏꯒꯤ ꯗꯦꯗ ꯕꯣꯗꯤꯗꯨ ꯄꯨꯔꯛꯄ ꯀꯥꯟꯗ ꯀꯞꯂꯒ ꯂꯩꯕ ꯃꯇꯝꯗꯨꯗ ꯑꯗꯨꯒꯤ ꯐꯣꯇꯣ ꯑꯃ ꯂꯥꯛꯄꯅꯦꯕꯀꯣ꯫ ꯑꯗꯨꯒꯤꯗꯨꯗ ꯀꯨꯀꯤ ꯍꯥꯏꯅ ꯑꯃꯨꯛꯀ ꯊꯥꯔꯤꯕ꯫ ꯁꯤ ꯁꯨꯃꯥꯏꯅꯅꯤ, ꯃꯣꯏ ꯃꯁꯦꯟ ꯀꯥꯞꯅꯔꯒ ꯁꯤꯔꯁꯨꯀꯣ, ꯅꯥꯒꯥꯒꯅꯦ ꯑꯣꯔ ꯃꯩꯇꯩꯒꯅꯦ, ꯇꯥꯡꯈꯨꯜꯒꯅꯦ, ꯁꯨꯃꯥꯏꯅ ꯍꯦꯛ ꯃꯣꯏꯁꯦ ꯇꯧꯕꯅꯦꯕ꯫ ꯑꯗꯨꯒ ꯁꯤ ꯌꯦꯡꯉꯣ, ꯑꯩꯅ ꯄꯦꯟꯗꯕ ꯑꯃꯁꯤꯅ, ꯃꯣꯏꯅ ꯑꯩꯈꯣꯏꯒꯤ ꯇꯔꯨꯛꯇ ꯍꯥꯠꯅ ꯇꯝꯊꯤꯅ ꯍꯥꯠꯄꯤꯈ꯭ꯔꯦ꯫ ꯃꯀꯛ ꯀꯔꯤ ꯄꯥꯎꯗꯔ ꯑꯣꯏꯅ ꯀꯛꯄꯤꯈ꯭ꯔꯕ ꯈꯪꯗ꯭ꯔꯦ꯫ ꯀꯣꯐꯤꯟ ꯑꯗꯨꯗ ꯈꯔ ꯎꯕꯗꯣ, ꯑꯗꯨꯁꯨ ꯄ꯭ꯂꯥꯁꯇꯤꯛ ꯉꯥꯛꯇ ꯑꯣꯏꯔꯦꯀꯣ꯫ ꯃꯣꯏꯒꯤ ꯃꯁꯥꯗꯨ ꯎꯕ ꯐꯪꯗ꯭ꯔꯦꯕ꯫ ꯑꯗꯨꯃꯥꯏꯅ ꯍꯥꯠꯄꯤꯔꯁꯨ, ꯍꯥꯠꯄꯤꯒꯦꯅ ꯍꯥꯠꯂꯦ꯫ ꯑꯗꯨꯒ ꯑꯦꯠꯂꯤꯁ ꯑꯁꯤꯕ ꯕꯣꯗꯤꯗꯤ ꯃꯣꯏꯅ ꯀꯩꯅꯣ, ꯀꯣꯐꯤꯟ ꯊꯥꯔꯛꯄꯗ꯭ꯔꯥ, ꯑꯁꯤ ꯀꯩꯅꯣꯗ, ꯑꯦꯝꯕꯨꯂꯦꯟꯁꯇ ꯄꯨꯔ ꯂꯥꯛꯄꯗꯣ, ꯀꯃꯥꯏꯅ ꯊꯝꯂꯒ ꯄꯨꯔꯛꯄ꯭ꯔꯥ, ꯅꯣꯏ ꯂꯣꯏꯅꯃꯛ ꯎꯏꯀꯣ꯫ ꯑꯩꯗꯤ ꯅꯨꯡꯉꯥꯏꯇꯦ꯫ ꯑꯁꯤꯕ ꯕꯣꯗꯤꯗꯨ ꯑꯣꯏꯔꯁꯨ ꯈꯔꯇꯪꯗꯤ ꯃꯤꯅꯨꯡꯁꯤ ꯍꯥꯏꯕꯗꯨ ꯎꯠꯂꯣ ꯍꯥꯏꯕ꯫ ꯃꯣꯏꯗꯤ ꯑꯁꯦꯡꯕꯒꯤ ꯁꯥꯅꯤ, ꯁꯥ꯫ ꯀꯃꯥꯏꯅ ꯊꯝꯕ꯭ꯔꯣ? ꯃꯤ ꯂꯣꯏꯅꯃꯛ, ꯄꯕ꯭ꯂꯤꯛ ꯂꯣꯏꯅꯃꯛ ꯎꯑꯦ꯫ ꯑꯩ ꯄꯦꯟꯃꯟꯗꯕꯒꯤ ꯑꯁꯤ ꯌꯦꯡꯉꯣ꯫ ꯀꯃꯥꯏꯅ ꯊꯝꯕ꯭ꯔꯣ? ꯎꯜꯇꯥ ꯄꯨꯜꯇꯥ, ꯇꯦꯔꯥ ꯃꯦꯔꯥ ꯊꯝꯂꯒ, ꯑꯗꯨꯁꯨ ꯑꯍꯨꯝ ꯂꯣꯜꯂ ꯂꯣꯜꯂ ꯄꯨꯔꯛꯏꯗꯣ꯫ ꯑꯃꯗꯤ ꯇꯨꯒꯦ ꯇꯨꯒꯦ ꯄꯩꯔ ꯊꯝꯂ ꯂꯥꯛꯏꯗꯣ꯫ ꯑꯗꯨ ꯌꯦꯡꯉꯨꯅꯦ, ꯀꯃꯥꯏꯅ ꯄꯦꯟꯒꯅꯤ ꯍꯥꯏꯕ? ꯑꯁꯤꯕ ꯕꯣꯗꯤ ꯄꯨꯔꯛꯄ ꯃꯇꯨꯡ, ꯑꯗꯨꯁꯨ ꯊꯥ ꯑꯃ ꯌꯧꯒꯗꯕ ꯃꯇꯝꯗ ꯄꯨꯔꯛꯄ ꯀꯥꯟꯗ, ꯑꯗꯨ ꯌꯥꯝ ꯐꯖꯅꯁꯨ ꯊꯝꯂꯒ ꯄꯨꯔꯛꯄ ꯌꯥꯏ꯫ ꯁꯤꯕ ꯕꯣꯗꯤꯅꯤ ꯑꯣꯏꯔꯁꯨ, ꯃꯤ ꯑꯁꯤꯕ ꯑꯣꯏꯔꯁꯨ ꯈꯔꯗꯤ ꯔꯦꯁꯄꯦꯛꯇꯨ ꯎꯠꯂꯣ ꯍꯥꯏꯕꯀꯣ, ꯃꯤꯅꯦ ꯍꯥꯏꯔꯗꯤ꯫ ꯑꯩ ꯌꯥꯝ ꯄꯦꯟꯗꯦ꯫ ꯑꯗꯨꯒ ꯅꯣꯏꯒꯤ ꯏꯁꯣꯔꯅ ꯌꯥꯗꯕ ꯊꯨꯝꯕꯗ ꯀ꯭ꯂꯥꯁ 8 ꯀꯥꯕ ꯃꯤ ꯑꯃ ꯃꯤꯁꯤꯡ ꯇꯧꯋꯦ ꯈꯣꯠꯂꯦ ꯍꯥꯏꯕꯗꯣ, ꯅꯣꯏꯗꯤ ꯁꯨꯃꯥꯏꯅ ꯇꯞꯅ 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 ꯃꯥꯡꯈ꯭ꯔꯅꯤ꯫ ꯑꯩꯈꯣꯏꯅ ꯅꯣꯏꯕꯨ ꯄꯅꯤꯁꯃꯦꯟ, ꯗꯟꯗꯤ ꯄꯤꯕ ꯉꯝꯗ꯭ꯔꯁꯨ, ꯄꯤꯗ꯭ꯔꯁꯨ, ꯏꯁꯣꯔꯗꯤ ꯑꯆꯨꯝꯕ ꯑꯔꯥꯟ ꯈꯪꯕ ꯏꯁꯣꯔꯅꯦ꯫ ꯑꯗꯨꯒꯤꯅꯀꯣ, ꯅꯣꯏꯕꯨꯗꯤ ꯇꯞꯅ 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 ꯑꯗꯨꯃꯥꯏꯅ ꯂꯣꯏꯁꯤꯟꯈ꯭ꯔꯗꯧꯕ ꯃꯥꯜꯂꯦꯅ ꯑꯩ ꯋꯥꯈꯜꯗ ꯑꯗꯨꯝ ꯈꯜꯂꯦ꯫ ꯅꯣꯏꯁꯨ ꯈꯜꯂꯝꯃꯅꯤ, "ꯑꯣ, ꯑꯆꯨꯝ ꯑꯔꯥꯟꯗꯤ ꯌꯦꯡꯕ ꯃꯤꯗꯤ ꯂꯩꯌꯦ, ꯏꯁꯣꯔ ꯑꯁꯤ ꯂꯩꯇꯕꯗꯤ ꯅꯠꯇꯦ" ꯍꯥꯏꯅ ꯈꯟꯗꯤ ꯈꯜꯂꯝꯃꯅꯦꯕ꯫ ꯌꯥꯝ ꯄꯦꯟꯗꯦ, ꯌꯥꯝ ꯄꯦꯟꯗꯦ꯫ ꯊꯣꯛꯈꯤꯒꯅꯤ, ꯊꯣꯛꯈꯤꯒꯅꯤ꯫ ꯅꯣꯏꯒꯤ ꯃꯤꯁꯨ ꯃꯤꯁꯤꯡ ꯀꯔꯤ ꯀꯔꯥ ꯊꯣꯛꯈꯤꯒꯅꯤ꯫ ꯏꯁꯣꯔ ꯌꯥꯗꯦꯕ, ꯏꯁꯣꯔꯅ ꯌꯥꯔꯣꯏꯕ꯫ ꯑꯩꯈꯣꯏꯅ ꯌꯥꯔꯁꯨ ꯏꯁꯣꯔꯅ ꯌꯥꯔꯣꯏꯕ꯫ ꯅꯣꯏꯒꯤ ꯂꯝꯆꯠꯇꯨꯗꯤ ꯁꯥ ꯍꯥꯏꯔꯒ ꯅꯤꯡꯁꯤꯡꯉꯦ꯫ ꯁꯥ ꯖꯤꯕ ꯑꯣꯏꯔꯁꯨ ꯍꯤꯡꯅ ꯆꯥꯕ ꯉꯝꯕ ꯀꯨꯀꯤꯅꯤꯅꯦ ꯅꯣꯏꯒꯤ꯫ ꯇꯨꯀꯠꯆꯩꯍꯦ ꯀꯨꯀꯤ꯫ ꯃꯣꯏ ꯃꯁꯦꯟ꯫ ꯑꯗꯨꯒ ꯑꯃꯨꯛ ꯑꯃꯃꯨꯛ ꯅꯤꯡꯁꯤꯡꯉꯦ, ꯉꯔꯥꯡ ꯑꯩꯅ ꯊꯥꯒꯠꯈꯤꯕ ꯚꯤꯗꯤꯑꯣꯗꯨꯗ꯫ ꯑꯗꯨꯒ ꯃꯣꯏꯅ ꯍꯥꯏꯔꯤꯕ, "ꯄꯥꯁꯇꯔ ꯑꯍꯨꯝ ꯍꯥꯠꯄꯗꯨꯗꯤ ꯅꯣꯏꯅ ꯑꯗꯨꯗꯤ ꯀꯥꯎꯔꯕꯣ ꯈꯣꯠꯄ꯭ꯔꯣ?" ꯍꯥꯏꯅ ꯀꯨꯀꯤ ꯑꯩꯈꯣꯏꯅ ꯍꯪꯂꯛꯑꯦꯕꯀꯣ꯫ ꯑꯗꯨꯁꯨ ꯅꯣꯏ ꯃꯁꯦꯟ ꯀꯥꯞꯅꯕꯗ ꯁꯤꯕ꯫ ꯑꯗꯨꯁꯨ ꯅꯣꯏ ꯀꯥꯞꯅꯕꯗ ꯁꯤꯕ, ꯈꯪꯕ꯭ꯔꯥ? ꯉꯔꯥꯡ ꯑꯃꯨꯛꯀ ꯃꯩ ꯊꯥꯏ ꯈꯣꯠꯂꯦ ꯍꯥꯏꯅ ꯅꯧꯅ ꯑꯃꯨꯛ ꯂꯥꯛꯇ꯭ꯔꯥ? ꯑꯗꯨꯁꯨ ꯌꯥꯝꯅ ꯅꯨꯡꯉꯥꯏꯅꯗ꯭ꯔꯒ ꯈꯠꯅꯕꯗ ꯊꯣꯛꯄ ꯑꯣꯏꯔꯝꯅꯤ꯫ ꯌꯥꯝ ꯄꯦꯟꯗꯦꯀꯣ ꯅꯣꯏ ꯔꯤꯐ꯭ꯌꯨꯖꯤ ꯈꯣꯏ꯫ ꯇꯣꯛꯑꯣ꯫ ꯑꯔꯥꯟꯕ ꯄꯥꯎ ꯁꯦꯝꯗꯣꯛ ꯁꯦꯝꯖꯤꯟ ꯇꯧꯕꯗꯣ ꯇꯧꯒꯅꯨꯀꯣ꯫ ꯅꯣꯏ ꯌꯥꯝ ꯅꯨꯡꯉꯥꯏꯔꯣꯏ꯫ ꯀꯨꯀꯤ ꯔꯤꯐ꯭ꯌꯨꯖꯤ ꯃꯌꯥꯝ, ꯅꯣꯏꯒꯤꯅꯦ ꯑꯩꯅ ꯍꯧꯖꯤꯛ ꯁꯦꯝꯒꯗꯧꯔꯤꯕ ꯚꯤꯗꯤꯑꯣꯁꯦ꯫ ꯑꯩꯈꯣꯏꯅꯒꯅ ꯅꯣꯏꯒꯤ 14 ꯃꯤꯗꯣ ꯊꯥꯗꯣꯛꯈ꯭ꯔꯕꯅꯤꯅ ꯍꯧꯖꯤꯛꯇꯤ ꯅꯣꯏ ꯀꯨꯝꯍꯩ ꯇꯧꯔꯦꯗꯅ꯫ ꯑꯗꯨ ꯀꯨꯝꯍꯩꯗꯣ ꯂꯣꯏꯔꯕꯣ ꯂꯣꯏꯗ꯭ꯔꯤꯕꯣ? ꯅꯨꯃꯤꯠ ꯀꯌꯥꯃꯨꯛ ꯇꯧꯒꯗꯧꯔꯤꯕꯅꯣ ꯅꯣꯏꯒꯤ ꯀꯨꯝꯍꯩꯗꯣ? ꯇꯧꯋꯣ, ꯀꯌꯥꯃꯨꯛ ꯇꯧꯋꯣ꯫ ꯑꯗꯨ ꯅꯪ ꯅꯣꯏꯒꯤ ꯑꯗꯨ ꯀꯨꯝꯍꯩꯗꯣ ꯍꯦꯛ ꯂꯣꯏꯔꯗꯤ ꯑꯗꯨꯗ ꯀꯥꯞꯄꯦꯒ, ꯑꯗꯨ ꯃꯤ ꯁꯤꯔꯦ, ꯅꯥꯒꯥ ꯃꯤ 10 ꯁꯤꯔꯦ, ꯀꯔꯤꯅꯦ ꯀꯔꯥꯅꯦ, ꯃꯩꯇꯩ ꯁꯤꯔꯦ ꯍꯥꯏꯅ ꯄ꯭ꯔꯖꯥꯒꯤ ꯃꯤꯗ ꯑꯗꯨꯝ ꯇꯥꯏꯅꯔꯒ ꯀꯥꯞꯄꯗꯣ ꯑꯃꯨꯛ ꯍꯧꯒꯗꯧꯔꯤꯕꯅꯣꯕ ꯅꯣꯏꯁꯦ? ꯃꯤ ꯑꯐꯕ ꯁꯥꯔꯗꯅ ꯉꯁꯥꯏꯗꯤ, ꯉꯔꯥꯡ ꯅꯍꯥꯟꯗꯤ ꯑꯩꯈꯣꯏꯒꯤ ꯃꯤ ꯇꯔꯨꯛꯇꯣ ꯈꯪꯗꯦ, ꯑꯩꯈꯣꯏꯅ ꯅꯠꯇꯦ, ꯀꯔꯤꯅꯦ ꯀꯔꯥꯅꯦ, ꯅꯣꯏꯅ ꯑꯗꯨꯝ ꯐꯥꯔꯦ, ꯅꯣꯏꯅ ꯐꯥꯏꯌꯦ ꯍꯥꯏꯕꯁꯨ ꯈꯪꯉꯦ, ꯈꯪꯅ ꯈꯪꯅ ꯈꯪꯖꯤꯟꯅꯗꯕ, ꯈꯪꯗꯕ ꯁꯥꯕ ꯉꯝꯕ ꯃꯣꯏ, ꯅꯣꯏꯁꯤꯕꯨ ꯃꯤꯔꯣ, ꯀꯅꯥꯔꯣ? ꯑꯩꯈꯣꯏꯅꯗꯤ ꯃꯤ 14ꯗꯣ ꯊꯥꯗꯣꯛꯈ꯭ꯔꯦ, ꯅꯣꯏ ꯀꯨꯝꯍꯩ ꯇꯧꯔꯦ꯫ ꯑꯩ ꯑꯗꯨꯒꯤ ꯃꯍꯨꯠꯇ ꯅꯣꯏꯅ ꯀꯔꯤ ꯄꯤ? ꯅꯣꯏꯒꯤ, ꯑꯩꯈꯣꯏꯒꯤ ꯃꯤ ꯇꯔꯨꯛ ꯁꯤꯕ ꯕꯣꯗꯤꯗꯨ ꯅꯣꯏꯅ ꯄꯤꯔꯛꯄ ꯅꯠꯇ꯭ꯔꯣ? ꯑꯁꯤꯕ ꯕꯣꯗꯤꯒ ꯍꯤꯡꯕ ꯕꯣꯗꯤꯗꯨ ꯑꯦꯛꯁꯆꯦꯟꯖ ꯇꯧꯕꯒ ꯆꯞ ꯃꯥꯟꯅꯔꯦꯅꯦꯀꯣ꯫ ꯅꯣꯏ ꯋꯥꯈꯜ ꯄꯨꯛꯅꯤꯡ ꯐꯠꯇꯕ ꯅꯣꯏ ꯀꯨꯀꯤ꯫ ꯀꯩꯗꯧꯅꯨꯡꯗꯁꯨ ꯅꯣꯏꯒꯤ ꯍꯣꯝꯂꯦꯟꯗꯣ ꯐꯪꯒꯅꯤ ꯍꯥꯏꯅ ꯁꯨꯛꯈꯪ ꯈꯪꯅ ꯃꯪꯗ ꯐꯥꯎ ꯃꯪꯒꯅꯨ꯫ ꯉꯥꯏꯍꯥꯛ ꯂꯩꯔꯗꯤ ꯑꯁꯤꯗ ꯀꯥꯞꯅꯩ ꯍꯥꯏꯕꯗꯣ ꯑꯃꯨꯛ ꯇꯥꯒꯅꯤ꯫ ꯃꯩꯇꯩ ꯁꯤꯌꯦꯒ, ꯅꯥꯒꯥ ꯑꯗꯨꯗ ꯃꯤ ꯁꯤꯔꯦ, ꯃꯤꯆꯝ ꯄ꯭ꯔꯖꯥ ꯑꯗꯨꯁꯨ꯫ ꯅꯣꯏꯅ ꯀꯥꯞꯅꯅꯤꯡꯂꯗꯤ, ꯅꯣꯏꯅ ꯄꯥꯏꯕ, ꯅꯣꯡꯃꯩ ꯄꯥꯏꯕ ꯃꯁꯦꯟ ꯀꯥꯞꯅꯧ ꯍꯥꯏꯕ ꯑꯩꯅ ꯍꯥꯏꯕꯗꯤ꯫ ꯅꯠꯇ꯭ꯔꯒ ꯁꯤꯗ ꯅꯣꯡꯃꯩ ꯄꯥꯏꯕ ꯃꯁꯦꯟꯗꯤ ꯉꯝꯗꯕ ꯖꯥꯠꯂ ꯈꯪꯗꯦꯅꯦ꯫ ꯅꯣꯏ ꯃꯁꯦꯟꯗꯤ ꯀꯥꯞꯅꯗ꯭ꯔꯒ ꯃꯤꯆꯝ ꯄ꯭ꯔꯖꯥ, ꯃꯤ ꯆꯨꯝꯅ ꯍꯤꯡꯅ, ꯃꯤ ꯃꯤꯆꯝ ꯄ꯭ꯔꯖꯥꯕꯨ ꯉꯥꯛꯇ ꯅꯣꯏꯅ ꯇꯧꯔꯤꯁꯦ ꯀꯩꯅꯣ? ꯑꯩꯈꯣꯏꯅ ꯐꯥꯕꯗꯨꯗꯤ ꯅꯣꯏꯅ ꯐꯥꯕꯒꯤ, ꯑꯗꯨꯒꯤ ꯔꯤꯇꯔꯟ ꯇꯧꯅꯤꯡꯉꯥꯏꯒꯤ ꯐꯥꯕꯅꯤ ꯍꯥꯏꯅ ꯃꯤ ꯀꯌꯥꯅꯁꯨ ꯍꯥꯏꯈ꯭ꯔꯦ꯫ ꯈ꯭ꯔꯤꯁꯇꯤꯌꯥꯟꯒꯤ ꯃꯤꯡꯗꯤ ꯄꯜꯂ, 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 ꯄꯜꯂ꯫ ꯑꯗꯨꯃꯨꯛ ꯃꯆꯤꯟ ꯊꯤꯕ ꯉꯝꯕ ꯅꯣꯏꯅꯕꯨ ꯈ꯭ꯔꯤꯁꯇꯤꯌꯥꯟ ꯍꯥꯏꯅꯗꯤ ꯄꯟꯒꯅꯨꯅꯦ꯫ ꯈ꯭ꯔꯤꯁꯇꯤꯌꯥꯟ ꯈꯣꯏ ꯏꯀꯥꯏꯅꯦ꯫ ꯅꯣꯏꯒꯤ ꯍꯣꯝꯂꯦꯟꯗꯣ ꯀꯩꯗꯧꯅꯨꯡꯗꯁꯨ ꯐꯪꯉꯣꯏ꯫ ꯃꯪꯗ ꯐꯥꯎ ꯃꯪꯒꯅꯨ ꯑꯩꯅ ꯍꯥꯏꯔꯤꯁꯦ꯫ ꯅꯣꯏ ꯔꯤꯐ꯭ꯌꯨꯖꯤꯅꯕꯨ ꯃꯄꯨꯅ ꯅꯨꯡꯁꯤꯕꯤꯅ ꯅꯨꯡꯁꯤꯌꯦ ꯍꯥꯏꯅ ꯄꯣꯕꯤꯔꯒ ꯃꯉꯛꯇ ꯆꯤꯛꯑꯦ ꯍꯥꯏꯕꯗꯨ ꯅꯣꯏꯅꯤꯅꯦ꯫ ꯅꯨꯡꯁꯤꯕ ꯃꯁꯛ ꯈꯪꯕꯤꯗꯕ ꯍꯥꯏꯕ ꯇꯥꯔꯦ ꯅꯣꯏꯁꯦ꯫ ꯃꯤꯅ ꯅꯨꯡꯁꯤꯌꯦ ꯍꯥꯏꯅ ꯉꯥꯏꯍꯥꯛꯇꯪ ꯑꯣꯏꯔꯁꯨ ꯂꯩꯅꯤꯡꯉꯥꯏ ꯂꯩꯕꯗ ꯍꯔꯥꯎ ꯅꯨꯡꯁꯤꯅ ꯂꯩꯇ꯭ꯔꯒ ꯍꯣꯝꯂꯦꯟ ꯄꯥꯝꯃꯦ, ꯍꯣꯝꯂꯦꯟ ꯄꯥꯝꯃꯦ꯫ ꯏꯀꯥꯏꯕꯗꯤ ꯈꯪꯗꯤ ꯈꯪꯗꯕ ꯖꯥꯠꯅꯤ꯫ ꯅꯣꯏ ꯅꯃꯥꯏꯗꯣ ꯌꯣꯠ ꯑꯀꯟꯕꯅꯗꯤ ꯌꯣꯝꯔ ꯂꯩꯕ ꯃꯥꯜꯂꯦꯅꯦꯀꯣ ꯅꯣꯏꯁꯦ꯫ ꯅꯨꯡꯁꯤ ꯍꯔꯥꯎꯅ ꯂꯩꯕ ꯉꯝꯗꯕ ꯅꯣꯏ ꯃꯤ꯫ ꯍꯨꯏꯅꯁꯨ ꯒ꯭ꯌꯥꯟ ꯇꯥꯏꯅꯦ꯫ ꯍꯨꯏꯗꯤ ꯃꯄꯨ ꯃꯁꯛ ꯈꯪꯕꯅꯦ꯫ ꯍꯨꯏꯗꯤ ꯀꯅꯥꯅ ꯅꯨꯡꯁꯤꯕꯤꯕ꯭ꯔꯥ ꯍꯥꯏꯕꯗꯨ, ꯀꯅꯥꯅ ꯀꯔꯤ ꯍꯥꯏꯕꯗꯨ ꯃꯣꯏ ꯌꯥꯝ ꯈꯪꯕꯅꯦꯕ꯫ ꯃꯥꯕꯨ ꯅꯨꯡꯁꯤꯕꯤꯕ ꯃꯁꯛ ꯌꯥꯝ ꯈꯪꯕꯅꯦ ꯃꯨꯟꯅ꯫ ꯅꯣꯏꯒ ꯍꯨꯏꯒꯗꯤ ꯀꯝꯄꯦꯌꯔ ꯇꯧꯕ ꯌꯥꯗ꯭ꯔꯦꯅꯦ꯫ ꯅꯣꯏꯗꯤ ꯃꯄꯨ ꯃꯁꯛ ꯈꯪꯗꯕ ꯃꯤꯅꯤꯅꯦ꯫ ꯍꯨꯏꯒꯗꯤ ꯄꯥꯅꯕ ꯌꯥꯗ꯭ꯔꯦ꯫ ꯉꯁꯤꯁꯨ ꯑꯩ ꯋꯥꯐꯝ ꯑꯃ ꯁꯦꯡꯗꯣꯛꯆꯒꯦ ꯍꯥꯏꯅ ꯑꯃꯨꯛꯀ ꯑꯁꯤ ꯚꯤꯗꯤꯑꯣꯁꯦ ꯁꯦꯝꯕꯅꯤ꯫ ꯍꯥꯏꯕꯗꯤ ꯌꯨꯇ꯭ꯌꯨꯕꯇ ꯌꯨꯇ꯭ꯌꯨꯕꯔ ꯑꯃꯅ ꯑꯩꯕꯨ ꯀꯨꯀꯤ ꯅꯨꯄꯤ ꯑꯃꯅ ꯀꯨꯀꯤ ꯑꯣꯏꯅꯤꯡꯗ꯭ꯔꯦ ꯍꯥꯏꯔꯛꯄ ꯁꯤꯁꯇꯔ ꯑꯃ ꯍꯥꯏꯅ ꯃꯥꯒꯤ ꯀꯦꯞꯁꯟꯗ ꯏꯔꯒ ꯑꯩꯒꯤ ꯚꯤꯗꯤꯑꯣ ꯊꯥꯒꯠꯈꯤꯕꯗꯣ ꯑꯩꯅ ꯊꯦꯡꯅꯕꯒꯤ ꯉꯁꯤꯁꯦ ꯑꯩꯅ ꯑꯗꯣ ꯑꯩ ꯀꯨꯀꯤ ꯅꯠꯇꯦ, ꯅꯥꯒꯥꯅꯤ ꯍꯥꯏꯕꯒꯤ ꯋꯥ ꯑꯗꯨ ꯁꯦꯡꯗꯣꯛꯆꯒꯦ ꯍꯥꯏꯅ ꯁꯤꯒꯤ ꯚꯤꯗꯤꯑꯣ ꯁꯦꯝꯕꯅꯤ꯫ ꯌꯨꯇ꯭ꯌꯨꯕꯔꯒꯤ, ꯃꯥꯒꯤ ꯌꯨꯇ꯭ꯌꯨꯕꯀꯤ ꯃꯃꯤꯡꯗꯨꯅ ꯁꯦꯡꯗꯣꯛꯂꯝ ꯃꯅꯤꯄꯨꯔ ꯍꯥꯏꯌꯦꯀꯣ꯫ ꯑꯗꯣ ꯃꯥ ꯁꯦꯡꯗꯣꯛꯂꯝ ꯃꯅꯤꯄꯨꯔ ꯍꯥꯏꯕꯁꯤ ꯅꯨꯄꯤꯔꯥ ꯅꯨꯄꯥꯔꯥ ꯈꯪꯗ꯭ꯔꯦ꯫ ꯑꯗꯣ ꯃꯥꯁꯨ ꯈꯪꯗꯕꯒꯤ, ꯍꯥꯏꯕꯗꯤ ꯀꯣꯟꯐ꯭ꯌꯨꯁ ꯆꯠꯄꯒꯤ ꯑꯗꯨꯝ ꯂꯥꯟꯅ ꯃꯥꯁꯦ ꯊꯥꯒꯠꯈ꯭ꯔꯦ꯫ ꯑꯗꯣ ꯑꯩ ꯋꯥꯈꯜ ꯌꯥꯝ ꯅꯨꯡꯉꯥꯏꯇꯦ꯫ ꯑꯩꯗꯤ ꯀꯨꯀꯤ ꯍꯥꯏꯕ ꯐꯥꯎꯁꯤ ꯌꯥꯅꯤꯡꯗ꯭ꯔꯒ ꯂꯩꯕ ꯅꯨꯄꯤ ꯑꯩꯕꯨ ꯃꯥꯅ ꯀꯨꯀꯤ ꯅꯨꯄꯤ ꯑꯃ ꯀꯨꯀꯤ ꯑꯣꯏꯅꯤꯡꯗ꯭ꯔꯦ ꯍꯥꯏꯅ ꯐꯣꯡꯗꯣꯛꯆꯔꯤ ꯁꯤꯁꯇꯔ ꯑꯃꯅ ꯈꯣꯠꯅ ꯍꯥꯏꯅ ꯃꯥꯅ ꯀꯦꯞꯁꯟꯗ ꯏꯔꯒ ꯑꯩꯒꯤ ꯚꯤꯗꯤꯑꯣꯗ ꯊꯥꯒꯠꯄꯗꯣ ꯑꯩ ꯊꯦꯡꯅꯕ ꯀꯥꯟꯗ ꯑꯩ ꯋꯥꯈꯜ ꯌꯥꯝ ꯁꯣꯛꯏ꯫ ꯑꯗꯨꯒ ꯑꯗꯨ ꯈꯛꯇ ꯅꯠꯇꯅ ꯑꯁꯤ ꯑꯩꯅ ꯍꯥꯏꯅꯤꯡꯂꯤꯁꯦ, ꯑꯩꯒꯤ ꯚ꯭ꯌꯨꯋꯔꯁ ꯃꯌꯥꯝꯕꯨ ꯍꯥꯏꯅꯤꯡꯂꯤꯁꯦ, ꯀꯩꯒꯨꯝꯕ ꯑꯁꯤ ꯚꯤꯗꯤꯑꯣꯁꯦ ꯃꯉꯣꯟꯗ ꯐꯥꯎ ꯌꯧꯔꯗꯤ ꯃꯥꯁꯨ ꯗꯤꯂꯤꯠ ꯇꯧꯕꯤꯒꯅꯤ ꯍꯥꯏꯅ ꯑꯩꯁꯦ ꯋꯥꯈꯜꯗ ꯑꯗꯨꯝ ꯍꯣꯞꯐꯨꯜꯂꯤ ꯂꯩꯌꯦ꯫ ꯑꯗꯨ ꯃꯉꯣꯟꯗ ꯌꯧꯅꯤꯡꯉꯥꯏ ꯈꯔ ꯁꯤꯌꯔ ꯇꯧꯕꯤꯌꯣ꯫ ꯑꯗꯨ ꯈꯪꯅꯕ ꯃꯤ ꯂꯩꯔꯗꯤ ꯃꯥꯒꯤ ꯌꯨꯇ꯭ꯌꯨꯕꯔꯒꯤ ꯃꯃꯤꯡꯗꯨꯅ ꯁꯦꯡꯗꯣꯛꯂꯝ ꯃꯅꯤꯄꯨꯔ ꯍꯥꯏꯌꯦꯀꯣ꯫ ꯁꯦꯡꯗꯣꯛꯂꯝ ꯃꯅꯤꯄꯨꯔ ꯍꯥꯏꯌꯦ꯫ ꯅꯨꯄꯤꯔ ꯅꯨꯄꯥꯔ ꯑꯩ ꯒ꯭ꯌꯥꯟ ꯇꯥꯗ꯭ꯔꯦ꯫ ꯑꯗꯨ ꯀꯣꯃꯟ ꯑꯣꯏꯌꯦ꯫ ꯑꯗꯨꯒꯤꯅ ꯃꯥꯒꯤ ꯌꯨꯇ꯭ꯌꯨꯕꯇꯒꯤꯅ ꯂꯧꯊꯣꯛꯅꯤꯡꯉꯥꯏ ꯍꯥꯏꯕꯤꯌꯨ꯫ ꯅꯠꯇ꯭ꯔꯗꯤ ꯑꯩꯁꯨ ꯔꯤꯄꯣꯔꯠꯄꯨꯗꯤ ꯇꯧꯕ ꯌꯥꯏ, ꯑꯣꯏꯔꯁꯨ ꯃꯥꯒꯤ ꯑꯦꯀꯥꯎꯟ, ꯌꯨꯇ꯭ꯌꯨꯕ ꯑꯦꯀꯥꯎꯟꯗꯨ ꯃꯥꯒꯤꯗꯣ ꯑꯟꯍꯦꯜꯗꯤ ꯑꯣꯏꯒꯗꯕꯒꯤꯀꯣ, ꯑꯩꯁꯦ ꯑꯗꯨꯃꯛꯇꯤ ꯇꯧꯅꯤꯡꯗꯕꯒꯤ ꯑꯁꯤ ꯚꯤꯗꯤꯑꯣꯁꯦ ꯁꯦꯝꯕꯅꯤ꯫ ꯈꯪꯅꯕ ꯂꯩꯔꯒꯗꯤ ꯄ꯭ꯂꯤꯖ ꯏꯟꯐꯣꯔꯝ ꯇꯧꯕꯤꯌꯣ꯫ ꯃꯥꯅ ꯀ꯭ꯂꯦꯔꯤꯐꯥꯏ ꯇꯧꯋꯦ ꯈꯣꯠꯂꯦ ꯍꯥꯏꯕꯒꯤ, ꯅꯠꯇ꯭ꯔꯒ ꯑꯩꯒꯤ ꯚꯤꯗꯤꯑꯣꯁꯦ ꯁꯤ ꯑꯣꯏꯅ ꯁꯤꯌꯔ ꯇꯧꯔꯒ ꯃꯉꯣꯟꯗ ꯐꯥꯎ ꯌꯧꯅꯤꯡꯉꯥꯏ ꯍꯥꯏꯕꯤꯔꯝꯃꯨ ꯈꯔ꯫ ꯑꯩ ꯋꯥꯈꯜ ꯌꯥꯝ ꯅꯨꯡꯉꯥꯏꯇꯦ ꯑꯗꯨ ꯎꯕꯗ, ꯍꯥꯏꯕꯗꯤ ꯑꯩ ꯀꯨꯀꯤ ꯅꯠꯇꯦ, ꯅꯥꯒꯥꯅꯤꯀꯣ꯫ ꯑꯩꯅ ꯂꯩꯕ ꯀꯥꯟꯁꯤꯗ ꯑꯩꯕꯨ ꯀꯨꯀꯤ ꯅꯨꯄꯤ ꯑꯃ ꯍꯥꯏꯅ ꯑꯩꯉꯣꯟꯗ ꯊꯣꯟꯕꯤꯕꯁꯦ ꯋꯥꯈꯜ ꯌꯥꯝ ꯅꯨꯡꯉꯥꯏꯇꯦ꯫ ꯑꯩ ꯋꯥꯈꯜ ꯌꯥꯝ ꯁꯣꯛꯑꯦ꯫ ꯏꯌꯥꯝꯕ ꯍꯥꯏꯒꯦꯔꯥ, ꯏꯆꯦ ꯍꯥꯏꯒꯦꯔꯥ, ꯑꯩ ꯑꯗꯨ ꯁꯦꯡꯗꯣꯛꯂꯝ ꯃꯅꯤꯄꯨꯔ ꯌꯨꯇ꯭ꯌꯨꯕꯔꯒꯤ ꯃꯃꯤꯡ ꯃꯥꯒꯤ ꯑꯗꯨꯅ ꯁꯦꯡꯗꯣꯛꯂꯝ ꯃꯅꯤꯄꯨꯔ ꯍꯥꯏꯌꯦ꯫ ꯑꯗꯨ ꯅꯨꯄꯤꯔ ꯅꯨꯄꯥꯔ ꯈꯪꯗ꯭ꯔꯦꯀꯣ, ꯏꯆꯤꯜ ꯏꯅꯥꯎ ꯑꯣꯏꯔꯝꯅꯤ꯫ ꯑꯣꯏꯔꯁꯨ ꯄ꯭ꯂꯤꯖ ꯂꯧꯊꯣꯛꯄꯤꯌꯣ꯫ ꯑꯩꯁꯦ ꯉꯁꯤꯒꯤ, ꯑꯩꯅ ꯉꯁꯤ ꯍꯥꯏꯔꯤꯁꯦ, ꯑꯗꯨ ꯑꯩꯁꯦ ꯀꯨꯀꯤ ꯅꯠꯇꯦ ꯍꯥꯏꯕꯒꯤ ꯀ꯭ꯂꯦꯔꯤꯐꯥꯏ ꯇꯧꯕꯅꯤ꯫ ꯑꯗꯨ ꯄ꯭ꯂꯤꯖ ꯂꯧꯊꯣꯛꯄꯤꯌꯣ꯫ ꯑꯩ ꯋꯥꯈꯜ ꯌꯥꯝ ꯅꯨꯡꯉꯥꯏꯇꯦ ꯑꯗꯨ ꯚꯤꯗꯤꯑꯣ ꯎꯕꯗ꯫ ꯅꯪ ꯀꯩꯒꯨꯝꯕ ꯂꯧꯊꯣꯛꯇ꯭ꯔꯗꯤꯀꯣ, ꯑꯁꯤ ꯑꯩꯅꯁꯦ ꯁꯨꯃꯥꯏꯅꯗꯤ ꯇꯧꯈ꯭ꯔꯕꯅꯦ꯫ ꯃꯥꯅ ꯊꯥꯒꯠꯈꯤꯕ, ꯌꯨꯇ꯭ꯌꯨꯕꯇ ꯊꯥꯒꯠꯈꯤꯕꯒꯤ ꯚꯤꯗꯤꯑꯣꯗꯨꯗ ꯑꯩꯅ ꯑꯗꯨꯗ ꯀꯣꯃꯦꯟꯁꯁꯨ ꯇꯧꯈ꯭ꯔꯕꯅꯦ꯫ ꯑꯗꯨ ꯃꯥ ꯌꯦꯡꯕꯒꯤꯔ ꯌꯦꯡꯗꯕꯒꯤꯔ ꯈꯪꯗꯦ, ꯉꯔꯥꯡꯗꯒꯤꯀꯣ ꯑꯩꯁꯦ ꯀꯣꯃꯦꯟꯁꯄꯨꯗꯤ ꯄꯤꯈ꯭ꯔꯕꯅꯦ꯫ ꯑꯩ ꯏꯁꯥꯃꯛꯅꯤ, ꯑꯩꯅꯤ, ꯑꯩ ꯀꯨꯀꯤ ꯅꯨꯄꯤ ꯅꯠꯇꯦ, ꯅꯥꯒꯥꯅꯤ, ꯗꯤꯂꯤꯠ ꯇꯧꯕꯤꯌꯣ ꯈꯣꯠꯂꯣ ꯍꯥꯏꯅ ꯀꯣꯃꯦꯟꯁꯄꯨꯗꯤ ꯄꯤꯈ꯭ꯔꯦ꯫ ꯑꯣꯏꯔꯁꯨ ꯃꯥꯁꯦ ꯌꯦꯡꯕꯒꯤꯔ ꯌꯦꯡꯗꯕꯒꯤꯔ ꯍꯧꯖꯤꯛꯐꯥꯎ ꯂꯧꯊꯣꯛꯇ꯭ꯔꯒ ꯂꯩꯌꯦꯕꯀꯣ꯫ ꯀꯩꯒꯨꯝꯕ ꯃꯥꯅ ꯁꯤ ꯚꯤꯗꯤꯑꯣꯁꯤ ꯎꯔꯒ ꯐꯥꯎ ꯂꯧꯊꯣꯛꯇ꯭ꯔꯗꯤ ꯑꯩ ꯔꯤꯄꯣꯔꯠ ꯇꯧꯔꯗꯤ ꯃꯥꯒꯤ ꯑꯦꯀꯥꯎꯟꯗꯣ ꯑꯟꯍꯦꯜꯗꯤ ꯑꯣꯏꯔꯅꯤ ꯃꯥ꯫ ꯑꯗꯨꯒꯤꯅ ꯁꯤ ꯚꯤꯗꯤꯑꯣꯁꯦ ꯍꯥꯟꯅ ꯃꯉꯣꯟꯗ ꯌꯧꯅꯤꯡꯉꯥꯏ ꯁꯤꯌꯔ ꯇꯧꯕꯤꯌꯨ, ꯅꯠꯇ꯭ꯔꯗꯤ ꯃꯥꯒꯤꯁꯨ ꯑꯟꯍꯦꯜꯗꯤ ꯇꯧꯔꯒ ꯂꯩꯒꯅꯤ ꯑꯃꯨꯛꯀ꯫ ꯑꯗꯨꯒꯤꯅ ꯑꯩ ꯑꯗꯨꯁꯨ ꯄꯥꯝꯗꯕꯒꯤ ꯃꯉꯣꯟꯗ ꯌꯧꯅꯤꯡꯉꯥꯏ ꯁꯤꯌꯔ ꯇꯧꯕꯤꯌꯨ, ꯅꯠꯇ꯭ꯔꯒ ꯈꯪꯅ ꯆꯥꯟꯅꯕ ꯂꯩꯔꯒꯁꯨ ꯃꯉꯣꯟꯗ ꯄꯥꯎꯁꯦ ꯑꯗꯨꯃꯥꯏꯅ ꯇꯝꯕꯤꯌꯣ ꯍꯥꯏꯅ ꯑꯩꯁꯦ ꯀ꯭ꯂꯦꯔꯤꯐꯥꯏ ꯇꯧꯍꯟꯕꯅꯤ꯫ ꯃꯤꯌꯥꯝ ꯂꯥꯟꯅ ꯂꯧꯕꯤꯒꯅꯨ꯫ ꯑꯗꯨꯒꯤ ꯚꯤꯗꯤꯑꯣ ꯃꯥꯅ ꯊꯥꯒꯠꯈꯤꯕ ꯚꯤꯗꯤꯑꯣꯗꯨꯒꯤ ꯃꯈꯥꯗꯨꯗ ꯀꯣꯃꯦꯟꯁ ꯑꯩꯅ ꯄꯥꯕ ꯀꯥꯟꯗꯀꯣ, ꯊꯤꯅ ꯍꯥꯏꯕꯤꯕꯁꯨ ꯃꯤ ꯌꯥꯝ ꯂꯩꯌꯦ, ꯑꯗꯨꯒ ꯑꯐ ꯑꯐꯕ ꯍꯥꯏꯕꯤꯕꯁꯨ, ꯑꯩꯕꯨ ꯈꯪꯕ ꯃꯤꯁꯤꯡꯅꯗꯤ ꯑꯗꯨꯝ ꯈꯪꯉꯦ, ꯃꯥ ꯀꯨꯀꯤ ꯅꯠꯇꯦ, ꯅꯥꯒꯥꯅꯤ ꯍꯥꯏꯕꯁꯨ ꯑꯗꯨꯝ ꯀ꯭ꯂꯦꯔꯤꯐꯥꯏꯗꯤ ꯇꯧ꯫ ꯃꯥꯁꯦ ꯔꯤꯄ꯭ꯂꯥꯏꯒꯨꯝꯕꯁꯨ ꯄꯤꯗꯦꯀꯣ, ꯍꯟꯗꯦ꯫ ꯑꯗꯣ ꯑꯗꯨꯒꯤꯅ ꯈꯪꯗꯕ ꯈꯣꯏꯕꯨ ꯈꯪꯅꯤꯡꯉꯥꯏ ꯁꯤ ꯚꯤꯗꯤꯑꯣꯁꯦ ꯑꯩꯅ ꯀ꯭ꯂꯦꯔꯤꯐꯥꯏ ꯇꯧꯕꯅꯤ꯫ ꯃꯤꯌꯥꯝꯕꯨ ꯊꯥꯒꯠꯆꯔꯤ꯫ Thank you.